ꯃꯤꯁ ꯌꯨꯅꯤꯚꯔꯁ ꯏꯟꯗꯤꯌꯥ 2025ꯀꯤ ꯐꯥꯏꯅꯦꯜ ꯏꯚꯦꯟꯠ ꯂꯥꯛꯂꯤꯕ ꯑꯣꯒꯁꯀꯤ ꯇꯥꯔꯤꯛ 18, 2025 ꯑꯁꯤꯗ ꯔꯥꯖꯁꯊꯥꯟꯒꯤ ꯖꯩꯄꯨꯔꯗ ꯄꯥꯡꯊꯣꯛꯀꯅꯤ꯫ ꯁꯛꯆꯨ ꯆꯪꯈꯣꯟꯕ ꯈꯛꯇꯅ ꯌꯥꯗꯕ ꯑꯁꯤꯒꯨꯝꯕ ꯅꯦꯁꯅꯦꯜ ꯏꯚꯦꯟꯠ ꯑꯁꯤꯗ ꯃꯅꯤꯄꯨꯔꯒꯤ ꯑꯣꯏꯅ ꯁꯔꯥꯡꯊꯦꯝ ꯅꯤꯔꯨꯄꯃꯥꯅ ꯔꯤꯄ꯭ꯔꯖꯦꯟꯠ ꯇꯧꯗꯨꯅ ꯁꯔꯨꯛ ꯌꯥꯔꯤ꯫ ꯁꯔꯥꯡꯊꯦꯝ ꯅꯤꯔꯨꯄꯃꯥ ꯀꯛꯆꯤꯡ ꯈꯨꯅꯧ ꯂꯝꯍꯥꯕ ꯂꯩꯀꯥꯏꯗꯒꯤ ꯁꯔꯥꯡꯊꯦꯝ ꯔꯥꯖꯦꯟ ꯁꯤꯡ ꯑꯃꯗꯤ ꯁꯔꯥꯡꯊꯦꯝ ꯃꯥꯡꯒꯣꯂꯩ ꯗꯦꯕꯤ ꯑꯅꯤꯒꯤ ꯃꯆꯥꯅꯨꯄꯤꯅꯤ꯫ ꯅꯤꯔꯨꯄꯃꯥ ꯃꯤꯁ ꯌꯨꯅꯤꯚꯔꯁ ꯃꯅꯤꯄꯨꯔ 2025ꯀꯤ ꯇꯥꯏꯇꯜ ꯐꯪꯗꯨꯅ ꯁ꯭ꯇꯦꯠ ꯑꯁꯤꯕꯨ ꯔꯤꯄ꯭ꯔꯖꯦꯟꯠ ꯇꯧꯗꯨꯅ ꯅꯦꯁꯅꯦꯜ ꯏꯚꯦꯟꯠ ꯑꯃ ꯑꯣꯏꯅ ꯄꯥꯡꯊꯣꯛꯂꯤꯕ ꯃꯤꯁ ꯌꯨꯅꯤꯚꯔꯁ ꯏꯟꯗꯤꯌꯥ 2025ꯀꯤ ꯊꯧꯔꯝꯗ ꯁꯔꯨꯛ ꯌꯥꯔꯤ꯫ ꯃꯦꯒꯥ ꯃꯤꯁ ꯅꯣꯔꯠ ꯏꯁ꯭ꯠꯀꯤ ꯋꯤꯅꯔ ꯑꯣꯏꯕꯗ ꯅꯠꯇꯅ ꯃꯤꯁ ꯃꯅꯤꯄꯨꯔ ꯑꯃꯁꯨꯡ ꯑꯣꯔꯦꯟꯖ ꯀ꯭ꯋꯤꯟꯅꯆꯤꯡꯕꯗꯁꯨ ꯃꯍꯥꯛ ꯁꯔꯨꯛ ꯌꯥꯔꯛꯈꯤ꯫ ꯍꯧꯈꯤꯕ ꯅꯨꯃꯤꯠ ꯈꯔꯅꯤ ꯑꯁꯤꯗ ꯁꯣꯁꯤꯌꯦꯜ ꯃꯦꯗꯤꯌꯥꯗ, ꯃꯔꯨꯑꯣꯏꯅ ꯐꯦꯁꯕꯨꯛꯇ ꯄꯥꯡꯊꯣꯛꯂꯤꯕ ꯏꯚꯦꯟꯠ ꯑꯁꯤꯒꯤ ꯔꯥꯎꯟ ꯀꯌꯥꯒꯤ ꯐꯣꯇꯣ ꯁꯔꯥꯡꯊꯦꯝ ꯅꯤꯔꯨꯄꯃꯥꯒꯤ ꯃꯇꯥꯡꯗ ꯊꯥꯒꯠꯅꯔꯛꯈꯤ꯫ ꯃꯃꯥꯡꯊꯛꯇꯒꯤ ꯍꯧꯅ ꯏꯄꯥ ꯏꯄꯨꯅ ꯊꯝꯕꯤꯔꯝꯕ ꯐꯤꯖꯦꯠ ꯂꯩꯇꯦꯡ ꯃꯤꯌꯥꯝ ꯃꯥꯡꯗ ꯁꯦꯠꯂꯒ ꯆꯠꯍꯩꯕ ꯑꯃꯗꯤ ꯆꯠꯍꯩꯗꯕꯒꯤ ꯃꯇꯥꯡꯗ ꯀꯟꯅ ꯀꯃꯦꯟꯠ ꯄꯤꯅꯔꯤ꯫ ꯃꯁꯤꯒꯤ ꯃꯇꯥꯡꯗ ꯆꯦꯅꯦꯜ ꯑꯁꯤꯒꯤ ꯑꯣꯏꯕ ꯋꯥꯈꯜꯂꯣꯟꯗꯗꯤ ꯑꯁꯤꯒꯨꯝꯕ ꯊꯧꯔꯝ ꯑꯁꯤꯗ ꯑꯩꯈꯣꯏꯒꯤ ꯆꯠꯅꯕꯤ ꯑꯃꯗꯤ ꯅꯥꯠꯅ ꯀꯣꯟꯁꯤꯟꯗꯨꯅ ꯊꯝꯕ ꯌꯥꯗꯕ ꯔꯥꯎꯟꯁꯤꯡ ꯌꯥꯎꯔꯝꯒꯗ꯭ꯔꯥ ꯍꯥꯏꯕꯁꯤꯅꯤ꯫ ꯂꯣꯏꯅꯅ ꯃꯁꯤꯃꯛꯅ ꯑꯩꯈꯣꯏꯒꯤ ꯏꯆꯦ ꯏꯆꯜꯁꯤꯡꯗ ꯌꯦꯡꯕ ꯅꯨꯡꯉꯥꯏꯇꯕ ꯐꯤꯖꯣꯜ ꯃꯤꯌꯥꯝ ꯃꯥꯡꯗ ꯁꯦꯠꯄꯒꯤ ꯑꯌꯥꯕ ꯂꯩꯍꯟꯁꯤ ꯍꯥꯏꯕꯒꯤ ꯋꯥꯐꯝ ꯅꯠꯆꯗꯦ꯫ ꯚ꯭ꯌꯨꯋꯔꯁꯤꯡꯒꯤ ꯑꯣꯏꯕ ꯃꯣꯠ ꯀꯃꯦꯟꯠꯇ ꯊꯝꯕꯤꯔꯝꯃꯨ꯫ ꯁꯔꯥꯡꯊꯦꯝ ꯅꯤꯔꯨꯄꯃꯥꯅ ꯃꯤꯁ ꯌꯨꯅꯤꯚꯔꯁ ꯃꯅꯤꯄꯨꯔꯒꯤ ꯇꯥꯏꯇꯜ ꯐꯪꯈꯤꯕ ꯃꯤꯀꯨꯞꯇꯨꯗ ꯃꯍꯥꯛꯅ ꯑꯁꯨꯝꯅ ꯐꯣꯡꯗꯣꯛꯈꯤ ꯃꯗꯨꯗꯤ, "ꯑꯩꯍꯥꯛꯅ ꯃꯅꯤꯄꯨꯔꯒꯤ ꯆꯠꯅꯕꯤ, ꯊꯧꯅꯥ ꯑꯃꯗꯤ ꯈꯥꯡꯕ ꯀꯟꯕꯕꯨ ꯎꯠꯇꯨꯅ ꯃꯍꯨꯠ ꯁꯤꯟꯕ ꯐꯪꯕꯁꯤ ꯏꯀꯥꯏ ꯈꯨꯝꯅꯖꯩ꯫ ꯑꯩꯍꯥꯛꯅ ꯆꯥꯎꯊꯣꯛꯆꯕ ꯈꯛꯇ ꯅꯠꯇꯅ ꯑꯩꯍꯥꯛꯅ ꯊꯧꯗꯥꯡ ꯑꯃꯁꯨ ꯄꯨꯗꯨꯅ ꯆꯠꯂꯤ" ꯍꯥꯏꯕꯁꯤꯅꯤ꯫ ꯑꯩꯈꯣꯏꯒꯤ ꯁ꯭ꯇꯦꯠ ꯑꯁꯤ ꯍꯥꯏꯉꯝꯗꯕ ꯑꯔꯨꯕ ꯃꯇꯝ ꯑꯃꯗ ꯂꯩꯔꯤ ꯑꯃꯁꯨꯡ ꯑꯩꯅ ꯃꯤꯁ ꯌꯨꯅꯤꯚꯔꯁ ꯏꯟꯗꯤꯌꯥꯒꯤ ꯄ꯭ꯂꯦꯠꯐꯣꯔꯝ ꯑꯁꯤꯒꯤ ꯈꯨꯠꯊꯥꯡꯗꯒꯤ ꯑꯩꯈꯣꯏꯅ ꯃꯥꯌꯣꯛꯅꯔꯤꯕꯁꯤꯡ ꯑꯁꯤꯒꯤ ꯑꯁꯦꯡꯕ ꯄꯥꯎꯗꯝꯁꯤꯡ, ꯃꯔꯨꯑꯣꯏꯅ ꯇꯥꯕꯤꯗ꯭ꯔꯕ ꯈꯣꯟꯖꯦꯜꯁꯤꯡ ꯑꯁꯤꯒꯤꯗꯃꯛ ꯖꯥꯇꯤꯒꯤ ꯄꯨꯛꯅꯤꯡ ꯆꯤꯡꯁꯤꯟꯒꯅꯤ꯫ ꯃꯅꯤꯄꯨꯔꯗ ꯊꯥ ꯀꯌꯥꯃꯔꯨꯝ ꯇꯪꯗꯨ ꯂꯩꯇꯥꯗꯕ, ꯃꯤꯌꯥꯝꯒꯤ ꯑꯋꯥꯕ, ꯏꯁꯥꯒꯤ ꯂꯩꯐꯝ ꯊꯥꯗꯣꯛꯇꯨꯅ ꯂꯥꯟꯖꯦꯟꯅꯕ ꯑꯃꯗꯤ ꯃꯃꯜ ꯌꯥꯝꯂꯕ ꯊꯋꯥꯏ ꯀꯌꯥ ꯑꯃ ꯃꯥꯡꯈꯤꯕ ꯄꯨꯝꯅꯃꯛ ꯑꯁꯤꯕꯨ ꯅꯤꯔꯨꯄꯃꯥꯅ ꯁ꯭ꯇꯦꯠ ꯑꯁꯤꯒꯤ ꯑꯥꯁꯥ ꯑꯄꯨꯟꯕ ꯑꯃꯗꯤ ꯂꯩꯔꯤꯕ ꯅꯍꯥꯁꯤꯡꯅ ꯑꯣꯏꯔꯤꯕ ꯂꯩꯇꯥꯗ꯭ꯔꯕ ꯐꯤꯕꯝ ꯑꯁꯤꯒꯤ ꯃꯇꯥꯡꯗ ꯐꯣꯡꯗꯣꯛꯄ ꯍꯥꯏꯕ ꯉꯝꯕꯒꯤ ꯄꯥꯡꯒꯜ ꯊꯧꯅꯥ ꯂꯩꯔꯤ ꯍꯥꯏꯕ ꯇꯥꯛꯂꯤ꯫